ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯂꯨꯄꯥ 8,000ꯒꯤ ꯃꯈꯥꯗ ꯂꯩꯕ ꯈ꯭ꯋꯥꯏꯗꯒꯤ ꯐꯕ ꯕꯦꯁ ꯁ꯭ꯃꯥꯔꯠꯐꯣꯟ ꯑꯃꯈꯛꯀꯤ ꯃꯇꯥꯡꯗꯅꯤ꯫ ꯍꯥꯏꯔꯤꯕ ꯁ꯭ꯃꯥꯔꯠꯐꯣꯟ ꯑꯁꯤ ꯑꯗꯣꯝꯅ ꯂꯨꯄꯥ 8,000ꯒꯤ ꯃꯈꯥꯗ ꯀꯔꯤꯒꯨꯝꯕ ꯐꯣꯟ ꯑꯃ ꯂꯩꯅꯕꯒꯤꯗꯃꯛꯇ ꯊꯤꯕ ꯑꯣꯏꯔꯕꯗꯤ ꯃꯁꯤ ꯈ꯭ꯋꯥꯏꯗꯒꯤ ꯐꯕ ꯁ꯭ꯃꯥꯔꯠꯐꯣꯟꯅꯤ ꯍꯥꯏꯅ ꯑꯩꯅ ꯁꯖꯦꯁ ꯇꯧꯖꯕꯅꯤ꯫ ꯑꯗꯨꯅ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯍꯥꯏꯔꯤꯕ ꯈ꯭ꯋꯥꯏꯗꯒꯤ ꯐꯕ ꯁ꯭ꯃꯥꯔꯠꯐꯣꯟ ꯑꯁꯤꯗꯤ ꯔꯤꯌꯦꯜꯃꯤꯒꯤ ꯅꯥꯔꯖꯣ 30Aꯅꯤ꯫ ꯍꯥꯏꯔꯤꯕ ꯁ꯭ꯃꯥꯔꯠꯐꯣꯟ ꯑꯁꯤ ꯂꯨꯄꯥ 8,000ꯒꯤ ꯃꯈꯥꯗ ꯍꯧꯖꯤꯛ ꯐꯥꯎꯕꯗ ꯂꯩꯔꯤꯕ ꯐꯣꯟꯁꯤꯡ ꯑꯁꯤꯗ ꯈ꯭ꯋꯥꯏꯗꯒꯤ ꯐꯕ ꯁ꯭ꯃꯥꯔꯠꯐꯣꯟꯅꯤ ꯍꯥꯏꯅ ꯑꯩꯅ ꯈꯟꯒꯠꯆꯔꯒ ꯃꯌꯥꯝꯒꯤ ꯃꯐꯝꯗ ꯚꯤꯗꯤꯑꯣ ꯑꯁꯤ ꯁꯦꯝꯖꯕꯅꯤ꯫ ꯍꯥꯏꯔꯤꯕ ꯐꯣꯟ ꯑꯁꯤꯗ ꯄ꯭ꯔꯣꯁꯦꯁꯔꯗ ꯍꯤꯂꯤꯑꯣ G85 processor, ꯕꯦꯇ꯭ꯔꯤꯅ 6000 mAhꯀꯤ ꯕꯦꯇ꯭ꯔꯤꯅꯤ, ꯑꯗꯨꯒ 18 ꯋꯥꯠꯀꯤ ꯐꯥꯁ ꯆꯥꯔꯖꯤꯡ ꯁꯄꯣꯔꯠ ꯇꯧꯏ꯫ ꯀꯦꯃꯦꯔꯥꯗ 13+2 ꯃꯦꯒꯥꯄꯤꯛꯁꯦꯜꯒꯤ ꯀꯦꯃꯦꯔꯥ ꯑꯅꯤ, ꯑꯗꯨꯒ ꯁꯦꯜꯐꯤꯒꯤꯗꯃꯛꯇ 8 ꯃꯦꯒꯥꯄꯤꯛꯁꯦꯜꯒꯤ ꯀꯦꯃꯦꯔꯥ ꯑꯃꯁꯨ ꯌꯥꯎꯔꯤ꯫ ꯍꯥꯏꯔꯤꯕ ꯐꯣꯟ ꯑꯁꯤꯒꯤ ꯃꯦꯃꯣꯔꯤꯅ 3 GB, 32 GBꯅꯤ꯫ ꯑꯗꯨꯒ ꯐꯣꯟ ꯑꯁꯤꯗ ꯗꯦꯗꯤꯀꯦꯇꯦꯠ ꯁꯤꯝ ꯁ꯭ꯂꯣꯠ, ꯍꯥꯏꯕꯗꯤ ꯃꯦꯃꯣꯔꯤ ꯀꯥꯔꯗꯀꯤꯁꯨ ꯂꯣꯏꯅꯅ ꯁꯤꯝ ꯑꯅꯤ ꯍꯥꯞꯐꯝꯒꯤ ꯁ꯭ꯂꯣꯠꯁꯨ ꯌꯥꯎꯔꯤ꯫ ꯍꯥꯏꯔꯤꯕ ꯐꯣꯟ ꯑꯁꯤ ꯃꯇꯝꯒ ꯆꯥꯟꯅꯕ ꯌꯥꯝꯅ ꯐꯖꯕ ꯗꯤꯖꯥꯏꯟ ꯑꯣꯏꯕ ꯈꯛꯇ ꯅꯠꯇꯅ ꯇꯥꯏꯞ C support ꯂꯣꯏꯅꯅ ꯑꯇꯣꯞꯄ ꯑꯅꯧ ꯑꯅꯧꯕ ꯐꯤꯡꯒꯔꯄ꯭ꯔꯤꯟ ꯁꯦꯟꯁꯔꯅꯆꯤꯡꯕ ꯑꯗꯨꯒꯨꯝꯕ ꯐꯤꯆꯔꯁ ꯀꯌꯥ ꯑꯃꯁꯨ ꯌꯥꯎꯔꯤ꯫ ꯑꯗꯨꯅ ꯑꯗꯣꯝꯅ ꯂꯨꯄꯥ 8,000ꯒꯤ ꯃꯈꯥꯗ ꯂꯩꯕ ꯐꯣꯟ ꯑꯃ ꯂꯩꯕꯤꯅꯕꯒꯤꯗꯃꯛꯇ ꯊꯤꯕ ꯑꯣꯏꯔꯒꯗꯤ ꯃꯁꯤꯅꯤ ꯇꯦꯟꯇꯛꯄ ꯑꯩꯒꯤ ꯃꯥꯏꯀꯩꯗꯒꯤ ꯃꯌꯥꯝꯗ ꯁꯖꯦꯁ ꯇꯧꯖꯕ 8,000ꯒꯤ ꯃꯈꯥꯗ ꯂꯩꯕ ꯈ꯭ꯋꯥꯏꯗꯒꯤ ꯐꯕ ꯐꯣꯟ ꯑꯃ ꯍꯥꯏꯖꯕ ꯇꯥꯔꯒꯗꯤ꯫ ꯚꯤꯗꯤꯑꯣ ꯑꯁꯤꯕꯨ ꯌꯦꯡꯕꯤꯔꯤꯕ ꯃꯌꯥꯝ ꯄꯨꯝꯅꯃꯛꯅ ꯄꯨꯛꯅꯤꯡ ꯊꯧꯒꯠꯄꯤꯕ ꯑꯣꯏꯅ ꯚꯤꯗꯤꯑꯣ ꯑꯁꯤꯕꯨ ꯂꯥꯏꯛ ꯇꯧꯕꯤꯌꯨ, ꯁꯤꯌꯔ ꯇꯧꯕꯤꯌꯨ, ꯂꯣꯏꯅꯅ ꯆꯦꯅꯦꯜ ꯑꯁꯤꯕꯨꯁꯨ ꯁꯕꯁꯀ꯭ꯔꯥꯏꯕ ꯇꯧꯕꯤꯌꯨ꯫ ꯉꯁꯤꯒꯤ ꯑꯣꯏꯅꯗꯤ ꯃꯁꯤꯒꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯒꯦ꯫ ꯃꯊꯪꯒꯤ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫ ꯃꯇꯝ ꯑꯗꯨꯐꯥꯎꯒꯤ ꯑꯣꯏꯅ ꯀꯥꯏꯅꯕ ꯌꯥꯊꯪ ꯅꯤꯖꯔꯤ꯫